ꯑꯍꯥꯟꯕꯗ, IRBꯗꯒꯤ ꯅꯣꯡꯃꯩ 11 ꯂꯥꯛꯈ꯭ꯔꯦ ꯍꯥꯏꯔꯤ꯫ ꯊꯧꯕꯥꯜ ꯗꯤꯁꯇ꯭ꯔꯤꯛꯀꯤ ꯅꯣꯡꯄꯣꯛ ꯁꯦꯛꯃꯥꯏ PSꯀꯤ ꯃꯅꯨꯡ ꯆꯟꯕ ꯌꯥꯏꯔꯤꯄꯣꯛ ꯃꯌꯥꯏꯗ ꯁ꯭ꯇꯦꯁꯟ ꯇꯧꯔꯒ ꯂꯩꯕ IRB MRꯁꯤꯡꯗꯒꯤ ꯃꯁꯛ ꯈꯪꯗꯕꯁꯤꯡꯅ AK rifles ꯑꯅꯤ, SLR ꯇꯔꯨꯛ ꯌꯥꯎꯅ ꯄꯨꯟꯅ ꯅꯣꯡꯃꯩ 11 ꯂꯥꯛꯈ꯭ꯔꯦ ꯍꯥꯏꯔꯤ꯫ ꯆꯤꯡꯈꯣꯡ ꯆꯤꯡꯌꯥꯗ ꯇꯥꯕ ꯈꯨꯜ ꯉꯥꯛ ꯁꯦꯟꯅꯅꯕ IRB MRꯁꯤꯡ ꯑꯗꯨ ꯃꯃꯥꯡ ꯆꯍꯤꯒꯤ ꯂꯥꯜ ꯍꯧꯔꯛꯄ ꯃꯇꯝꯗꯒꯤ ꯍꯧꯅ ꯃꯐꯝ ꯑꯗꯨꯗ ꯊꯝꯈꯤꯕꯅꯤ ꯍꯥꯏꯔꯤ꯫ ꯄ꯭ꯔꯦꯁꯇ ꯐꯪꯕ ꯄꯥꯎꯒꯤ ꯃꯇꯨꯡ ꯏꯟꯅ, ꯍꯥꯏꯔꯤꯕ ꯊꯧꯗꯣꯛ ꯑꯁꯤ ꯉꯔꯥꯡ ꯅꯨꯃꯤꯗꯥꯡ ꯄꯨꯡ 7:30ꯔꯣꯝ ꯇꯥꯕꯗ ꯊꯣꯛꯈꯤꯕꯅꯤ꯫ ꯑꯃꯔꯣꯝꯗꯅ, ꯃ꯭ꯌꯥꯟꯃꯥꯔꯗ ꯅꯥꯒꯥꯁꯤꯡ ꯅꯝꯗꯨꯅ ꯑꯥꯔꯃꯤ ꯔꯤꯀ꯭ꯔꯨꯠ ꯇꯧꯕꯗꯒꯤ ꯃꯅꯤꯄꯨꯔꯗ ꯂꯥꯟꯖꯦꯟꯅꯔꯛꯂꯤ꯫ ꯃꯅꯤꯄꯨꯔꯒ ꯂꯣꯟꯅꯔꯤꯕ ꯃ꯭ꯌꯥꯟꯃꯥꯔꯒꯤ ꯁꯥꯒꯥꯏꯟ ꯗꯤꯕꯤꯖꯟꯗ ꯖꯨꯟꯇꯥ ꯂꯥꯟꯃꯤ ꯑꯃꯗꯤ ꯖꯨꯟꯇꯥꯒꯤ ꯃꯥꯌꯣꯛꯇ ꯂꯩꯕ ꯄꯤꯄꯜꯁ ꯗꯤꯐꯦꯟꯁ ꯐꯣꯔꯁ, PDFꯁꯤꯡꯒꯤ ꯃꯔꯛꯇ ꯀꯟꯅ ꯈꯨꯠ ꯊꯣꯛꯅꯕꯒꯤ ꯃꯊꯛꯇ ꯃ꯭ꯌꯥꯟꯃꯥꯔꯒꯤ ꯅꯥꯒꯥ ꯀꯌꯥ ꯅꯝꯗꯨꯅ ꯃꯤꯂꯤꯇꯔꯤ ꯖꯨꯟꯇꯥꯅ ꯔꯤꯀ꯭ꯔꯨꯠ ꯇꯧꯕꯗꯒꯤ ꯅꯧꯅ ꯃ꯭ꯌꯥꯟꯃꯥꯔ ꯃꯆꯥ ꯀꯌꯥ ꯃꯅꯤꯄꯨꯔꯗ ꯆꯦꯟꯁꯤꯟꯗꯨꯅ ꯆꯪꯖꯐꯝ ꯂꯧꯔꯒ ꯂꯩꯔꯤ ꯍꯥꯏꯅ ꯅꯣꯔꯠ ꯏꯁ ꯅꯥꯎꯅ ꯔꯤꯄꯣꯔꯠ ꯇꯧꯔꯤ꯫ ꯑꯣꯐꯤꯁꯤꯌꯦꯜ ꯑꯣꯏꯕ ꯄꯥꯎ ꯑꯃꯒꯤ ꯃꯇꯨꯡ ꯏꯟꯅ, ꯃ꯭ꯌꯥꯟꯃꯥꯔꯗ ꯈꯨꯟꯗꯥꯕ ꯅꯥꯒꯥ 230 ꯇꯦꯡꯅꯧꯄꯜ ꯗꯤꯁꯇ꯭ꯔꯤꯛꯀꯤ ꯊꯥꯡꯕꯨ ꯃꯤꯅꯧ ꯚꯤꯂꯦꯖ ꯆꯪꯁꯤꯜꯂꯒ ꯆꯪꯖꯐꯝ ꯂꯧꯗꯨꯅ ꯂꯩꯔꯤ꯫ ꯍꯥꯏꯔꯤꯕ ꯃ꯭ꯌꯥꯟꯃꯥꯔꯒꯤ ꯅꯥꯒꯥꯁꯤꯡ ꯑꯁꯤ ꯑꯅꯥꯜ 180 ꯑꯃꯁꯨꯡ ꯇꯥꯡꯈꯨꯜ ꯐꯨꯔꯨꯞꯀꯤ ꯃꯤꯑꯣꯏ 50ꯅꯤ꯫ ꯅꯧꯅ ꯃ꯭ꯌꯥꯟꯃꯥꯔ ꯃꯆꯥꯁꯤꯡ ꯃꯅꯤꯄꯨꯔꯗ ꯆꯪꯁꯤꯜꯂꯛꯂꯤꯕ ꯑꯁꯤ ꯖꯨꯟꯇꯥꯒꯤ ꯃꯥꯏꯀꯩꯗꯒꯤ ꯃꯈꯣꯏꯗ ꯃꯇꯝ ꯈꯔꯒꯤ ꯑꯣꯏꯅ ꯁꯥꯐꯒꯗꯕ ꯃꯐꯝꯗ ꯊꯩꯗꯣꯛꯇꯨꯅ ꯂꯩꯅꯕ ꯈꯪꯍꯜꯂꯛꯄꯗꯒꯤ ꯑꯁꯣꯏ ꯑꯉꯥꯝ ꯌꯥꯎꯗꯅꯕ ꯃꯅꯤꯄꯨꯔꯗ ꯆꯪꯁꯤꯜꯂꯛꯇꯨꯅ ꯆꯪꯖꯐꯝ ꯂꯧꯔꯒ ꯂꯩꯕꯅꯤ ꯍꯥꯏꯔꯤ꯫ ꯍꯧꯖꯤꯛ ꯃꯅꯤꯄꯨꯔꯒ ꯇꯥꯏꯅꯕ ꯃ꯭ꯌꯥꯟꯃꯥꯔꯒꯤ ꯉꯝꯈꯩ ꯃꯅꯨꯡꯗ ꯖꯨꯟꯇꯥꯒꯤ ꯂꯥꯟꯃꯤꯁꯤꯡꯅ ꯅꯧꯅ PDFꯀꯤ ꯃꯊꯛꯇ ꯈꯨꯠ ꯊꯥꯕ ꯍꯧꯔꯛꯄꯗꯒꯤ ꯃꯥꯏꯀꯩ ꯑꯅꯤꯒꯤ ꯃꯔꯛꯇ ꯑꯀꯟꯕ ꯂꯥꯟ ꯁꯣꯛꯅꯗꯨꯅ ꯂꯩꯔꯤ ꯍꯥꯏꯔꯤ꯫ ꯑꯃꯔꯣꯝꯗ, ꯃ꯭ꯌꯥꯟꯃꯥꯔꯗꯒꯤ ꯅꯥꯒꯥ ꯃꯆꯥꯁꯤꯡ ꯃꯅꯤꯄꯨꯔꯗ ꯆꯪꯁꯤꯜꯂꯛꯇꯨꯅ ꯆꯪꯖꯐꯝ ꯂꯧꯔꯒ ꯂꯩꯔꯤꯕꯁꯤꯒꯤ ꯌꯦꯡꯂꯒ ꯃꯅꯤꯄꯨꯔ ꯂꯩꯉꯥꯛꯀꯤ ꯋꯥꯇꯔ ꯔꯤꯁꯣꯔꯁ ꯃꯤꯅꯤꯁꯇꯔ ꯑꯋꯥꯡꯕꯧ ꯅ꯭ꯌꯨꯃꯥꯏꯅ ꯂꯨꯆꯤꯡꯕ ꯅꯥꯒꯥꯒꯤ MLA ꯃꯉꯥꯅ ꯏꯔꯥꯏ ꯅꯨꯃꯤꯠꯀꯤ ꯑꯊꯦꯡꯕꯗ ꯆꯤꯐ ꯃꯤꯅꯤꯁꯇꯔ N Biren ꯎꯅꯗꯨꯅ ꯋꯥ ꯇꯥꯟꯅꯈ꯭ꯔꯦ꯫ ꯎꯅꯕ ꯑꯗꯨꯗ ꯆꯤꯐ ꯃꯤꯅꯤꯁꯇꯔꯒꯤ ꯃꯥꯏꯀꯩꯗꯒꯤ ꯃ꯭ꯌꯥꯟꯃꯥꯔꯒꯤ ꯅꯥꯒꯥꯁꯤꯡ ꯑꯗꯨ ꯃꯤꯑꯣꯏꯕꯒꯤ ꯃꯤꯅꯨꯡꯁꯤ ꯌꯦꯡꯂꯒ ꯃꯇꯝ ꯈꯔ ꯁ꯭ꯇꯦꯠ ꯑꯁꯤꯗ ꯆꯪꯖꯐꯝ ꯄꯤꯒꯅꯤ ꯍꯥꯏꯕꯒꯤ ꯊꯥꯖꯕ ꯄꯤꯔꯛꯂꯦ ꯍꯥꯏꯔꯤ꯫ ꯅꯤꯡꯁꯤꯡꯕ ꯌꯥꯕꯗꯤ, ꯃꯅꯤꯄꯨꯔꯗ ꯑꯥꯏꯟꯅ ꯌꯥꯗꯕ ꯃꯑꯣꯡꯗ ꯃꯤꯇꯣꯞ ꯀꯌꯥ ꯆꯪꯁꯤꯜꯂꯛꯄꯗꯒꯤ ꯁ꯭ꯇꯦꯠ ꯑꯁꯤꯗ ꯑꯆꯧꯕ ꯋꯥꯊꯣꯛ ꯑꯃ ꯃꯥꯌꯣꯛꯅꯗꯨꯅ ꯂꯩꯔꯤꯕꯅꯤ꯫ ꯃꯔꯛ ꯑꯁꯤꯗ NSCN-Kꯒꯤ ꯃꯥꯏꯀꯩꯗꯒꯤ ꯃ꯭ꯌꯥꯟꯃꯥꯔꯒꯤ ꯍꯀꯥꯝꯇꯤ ꯗꯤꯁꯇ꯭ꯔꯤꯛ, ꯍꯀꯥꯝꯇꯤ ꯇꯥꯎꯟꯒꯤ ꯗꯤꯁꯇ꯭ꯔꯤꯛ ꯑꯦꯗꯃꯤꯅꯤꯁꯇ꯭ꯔꯦꯇꯔ, ꯖꯦꯅꯔꯦꯜ ꯑꯦꯗꯃꯤꯅꯤꯁꯇ꯭ꯔꯦꯁꯟ ꯗꯤꯄꯥꯔꯠꯃꯦꯟꯗ ꯑꯏꯕ ꯆꯦꯔꯣꯜ ꯊꯥꯗꯨꯅ ꯃ꯭ꯌꯥꯟꯃꯥꯔꯗ ꯅꯥꯒꯥ ꯀꯌꯥ ꯃꯤꯂꯤꯇꯔꯤ ꯖꯨꯟꯇꯥꯅ ꯅꯝꯗꯨꯅ ꯔꯤꯀ꯭ꯔꯨꯠ ꯇꯧꯕꯒꯤ ꯊꯧꯑꯣꯡ ꯆꯠꯊꯔꯤꯕꯁꯤ ꯂꯦꯞꯅꯕ ꯈꯟꯈ꯭ꯔꯦ꯫ ꯊꯥ ꯑꯁꯤꯒꯤ 5ꯗ NSCN ꯀꯦ ꯄꯤꯁ ꯒ꯭ꯔꯨꯞꯀꯤ ꯃꯥꯏꯀꯩꯗꯒꯤ ꯊꯥꯈꯤꯕ ꯆꯦꯔꯣꯜ ꯑꯗꯨꯗ ꯃꯤꯂꯤꯇꯔꯤ ꯖꯨꯟꯇꯥꯅ ꯑꯁꯤꯒꯨꯝꯕ ꯃꯈꯜꯒꯤ ꯊꯧꯑꯣꯡꯁꯤꯡ ꯑꯁꯤ ꯃꯈꯥ ꯇꯥꯅ ꯆꯠꯊꯔꯣꯏꯗꯕꯅꯤ꯫ ꯃꯁꯤꯅ ꯔꯤꯖꯟ ꯑꯗꯨꯗ ꯁꯥꯟꯇꯤ ꯍꯟꯖꯤꯜꯂꯛꯄꯒꯤ ꯃꯍꯨꯠꯇ ꯍꯦꯟꯅ ꯁꯥꯊꯤꯕ ꯐꯤꯕꯝ ꯑꯃ ꯂꯥꯛꯀꯅꯤ ꯍꯥꯏꯅ ꯋꯥꯔꯅꯤꯡ ꯇꯧꯈ꯭ꯔꯦ ꯍꯥꯏꯔꯤ꯫ ꯑꯃꯔꯣꯝꯗꯅ, ꯆꯥꯟꯗꯦꯜ ꯑꯃꯁꯨꯡ ꯇꯦꯡꯅꯧꯄꯜ ꯗꯤꯁꯇ꯭ꯔꯤꯛꯀꯤ ꯅꯥꯒꯥ ꯇꯥꯕ ꯃꯐꯝꯁꯤꯡꯗ ꯇꯣꯇꯦꯜ ꯁꯠꯗꯥꯎꯟ ꯂꯥꯎꯊꯣꯛꯈ꯭ꯔꯦ꯫ ꯏꯟꯗꯤꯌꯥ ꯂꯩꯉꯥꯛꯅ ꯏꯟꯗꯣ ꯃ꯭ꯌꯥꯟꯃꯥꯔ ꯉꯝꯈꯩꯗ ꯁꯝꯕꯜ ꯈꯥꯅꯕ ꯍꯣꯠꯅꯔꯛꯄ ꯑꯃꯁꯨꯡ ꯐ꯭ꯔꯤ ꯃꯨꯚꯃꯦꯟꯠ ꯔꯦꯖꯤꯝ ꯂꯥꯎꯊꯣꯛꯈꯤꯕꯕꯨ ꯌꯥꯅꯤꯡꯗꯕ ꯐꯣꯡꯗꯣꯛꯇꯨꯅ 41 ꯆꯥꯟꯗꯦꯜ ꯑꯃꯁꯨꯡ 42 ꯇꯦꯡꯅꯧꯄꯜ ꯗꯤꯁꯇ꯭ꯔꯤꯛꯀꯤ ꯅꯥꯒꯥ ꯇꯥꯕ ꯃꯐꯝꯁꯤꯡꯗ ꯊꯥ ꯑꯁꯤꯒꯤ 12ꯗ ꯇꯣꯇꯦꯜ ꯁꯠꯗꯥꯎꯟ ꯂꯥꯎꯊꯣꯛꯈ꯭ꯔꯦ꯫ ꯅꯨꯃꯤꯠ ꯑꯁꯤꯗ ꯆꯥꯟꯗꯦꯜ ꯗꯤꯁꯇ꯭ꯔꯤꯛ ꯍꯦꯗꯀ꯭ꯋꯥꯔꯇꯔꯗ ꯃꯤꯌꯥꯝꯒꯤ ꯔꯦꯂꯤ ꯑꯃꯁꯨ ꯆꯠꯀꯅꯤ ꯍꯥꯏꯅ ꯆꯥꯟꯗꯦꯜ ꯅꯥꯒꯥ ꯄꯤꯄꯜꯁ ꯑꯣꯔꯒꯅꯥꯏꯖꯦꯁꯟ, CNPOꯅ ꯊꯥꯗꯣꯔꯛꯄ ꯆꯦꯔꯣꯜ ꯑꯃꯗ ꯍꯥꯏꯔꯤ꯫ ꯆꯦꯔꯣꯜ ꯑꯁꯤꯅ ꯍꯥꯏ, ꯕꯣꯔꯗꯔ ꯐꯦꯟꯁꯤꯡ ꯈꯥꯕ ꯑꯃꯁꯨꯡ FMR ꯂꯥꯎꯊꯣꯛꯄ ꯌꯥꯅꯤꯡꯗꯕ ꯎꯠꯇꯨꯅ ꯊꯥ ꯑꯁꯤꯒꯤ 12ꯗ ꯆꯠꯀꯗꯕ ꯔꯦꯂꯤ ꯑꯗꯨ ꯆꯥꯟꯗꯦꯜꯒꯤ ꯖꯥꯐꯧꯗ ꯂꯩꯕ ꯃꯍꯥ ꯌꯨꯅꯤꯌꯟ ꯒꯚꯔꯟꯃꯦꯟꯠ ꯍꯥꯌꯔ ꯁꯦꯀꯦꯟꯗꯔꯤ ꯁ꯭ꯀꯨꯜꯗꯒꯤ ꯂꯝꯊꯥꯔꯕ ꯃꯇꯨꯡ ꯖꯥꯐꯧ ꯀꯩꯊꯦꯜ ꯐꯥꯎꯔꯒ DC office ꯆꯥꯟꯗꯦꯜꯗ ꯂꯣꯏꯁꯤꯟꯒꯅꯤ꯫ ꯇꯣꯇꯦꯜ ꯁꯠꯗꯥꯎꯟ ꯆꯠꯊꯒꯗꯕ ꯃꯐꯝꯁꯤꯡ ꯑꯗꯨꯗꯤ ꯗꯤꯁꯇ꯭ꯔꯤꯛ ꯍꯦꯗꯀ꯭ꯋꯥꯔꯇꯔ ꯆꯥꯟꯗꯦꯜ, ꯆꯥꯛꯄꯤꯀꯥꯔꯣꯡ ꯑꯦꯔꯤꯌꯥ, ꯀꯥꯄꯝ ꯑꯦꯔꯤꯌꯥ, ꯇꯨꯏꯁꯤꯃꯤ ꯑꯦꯔꯤꯌꯥ, ꯃꯁꯤ ꯑꯦꯔꯤꯌꯥ, ꯑꯥꯏꯃꯣꯜ ꯄꯥꯂꯦꯜ ꯑꯦꯔꯤꯌꯥ, ꯈꯥꯡꯁꯤꯝ ꯑꯦꯔꯤꯌꯥ, ꯊꯝꯅꯥꯄꯣꯛꯄꯤ ꯑꯃꯁꯨꯡ ꯂꯝꯀꯥꯡ ꯈꯨꯅꯧ ꯑꯦꯔꯤꯌꯥ ꯂꯣꯏꯅꯅ ꯇꯦꯡꯅꯧꯄꯥꯜꯅꯤ꯫ ꯇꯣꯇꯦꯜ ꯁꯠꯗꯥꯎꯟ ꯑꯃꯁꯨꯡ ꯔꯦꯂꯤ ꯃꯅꯨꯡꯗ ꯃꯦꯗꯤꯀꯦꯜ, ꯏꯂꯦꯛꯇ꯭ꯔꯤꯁꯤꯇꯤ ꯑꯃꯁꯨꯡ ꯐꯥꯌꯔ ꯕ꯭ꯔꯤꯒꯦꯗꯀ ꯃꯔꯤ ꯂꯩꯅꯕ ꯃꯤꯑꯣꯏꯁꯤꯡ ꯅꯠꯇꯅ ꯀꯅꯥꯒꯨꯝꯕ ꯑꯃꯠꯇ ꯆꯠꯊꯣꯛ ꯆꯠꯁꯤꯟ ꯇꯧꯕ ꯌꯥꯔꯣꯏ꯫ ꯆꯥꯟꯗꯦꯜ ꯅꯥꯒꯥ ꯇ꯭ꯔꯥꯏꯕ ꯍꯣꯍꯣ 11 ꯍꯥꯏꯕꯗꯤ NSUC ꯑꯃꯁꯨꯡ ꯌꯨꯅꯤꯠꯁꯤꯡ NCAC, MACA, ꯖꯥꯐꯧ ꯕꯖꯥꯔ ꯕꯣꯔꯗ, ꯑꯦꯔꯤꯌꯥ ꯑꯦꯔꯤꯌꯥꯒꯤ ꯆꯤꯐ ꯑꯦꯁꯣꯁꯤꯌꯦꯁꯟ ꯀꯃꯤꯇꯤꯁꯤꯡ, ꯚꯤꯂꯦꯖ ꯑꯣꯊꯣꯔꯤꯇꯤ, ꯆꯔꯆ ꯂꯨꯆꯤꯡꯕꯁꯤꯡ, ꯁꯣꯁꯤꯌꯦꯜ ꯂꯤꯗꯔꯁꯤꯡ ꯑꯃꯁꯨꯡ ꯗꯤꯁꯇ꯭ꯔꯤꯛ ꯑꯅꯤ ꯑꯁꯤꯒꯤ ꯃꯤꯌꯥꯝꯅ ꯔꯦꯂꯤ ꯑꯁꯤꯗ ꯁꯔꯨꯛ ꯌꯥꯕꯤꯌꯨ ꯍꯥꯏꯅꯁꯨ ꯆꯦꯔꯣꯜ ꯑꯁꯤꯗ ꯃꯈꯥ ꯇꯥꯔꯤ꯫ ꯑꯇꯣꯞꯄ ꯄꯥꯎ ꯑꯃꯅ, ꯃꯁꯥꯒꯤ MLAꯁꯤꯡꯅ ꯊꯥꯖꯗ꯭ꯔꯕ ꯆꯤꯐ ꯃꯤꯅꯤꯁꯇꯔ ꯐꯝ ꯊꯥꯗꯣꯛꯀꯗꯕꯅꯤ, ꯒꯤꯔꯤꯁ ꯆꯧꯗꯪꯀꯔ꯫ ꯃꯅꯤꯄꯨꯔꯒꯤꯗ ꯅꯠꯇꯅ ꯇ꯭ꯔꯤꯄꯨꯔꯥ, ꯅꯥꯒꯥꯂꯦꯟ ꯑꯃꯁꯨꯡ ꯁꯤꯛꯀꯤꯝꯒꯤ AICCꯒꯤ ꯏꯟꯆꯥꯔꯖꯁꯨ ꯑꯣꯏꯔꯤꯕ ꯒꯣꯋꯥꯒꯤ ꯍꯥꯟꯅꯒꯤ ꯀꯣꯡꯒ꯭ꯔꯦꯁ ꯄ꯭ꯔꯁꯤꯗꯦꯟꯠ ꯒꯤꯔꯤꯁ ꯆꯧꯗꯪꯀꯔꯅ ꯉꯁꯤ ꯃꯍꯥꯛꯀꯤ ꯁꯣꯁꯤꯌꯦꯜ ꯃꯤꯗꯤꯌꯥ ꯄ꯭ꯂꯦꯠꯐꯣꯔꯝ Xꯇ ꯐꯣꯡꯗꯣꯔꯛꯈꯤꯕ ꯋꯥꯐꯝꯁꯤꯡꯒꯤ ꯃꯅꯨꯡꯗ, ꯃꯁꯥꯒꯤ MLAꯁꯤꯡꯅ ꯐꯥꯎꯕ ꯊꯥꯖꯗ꯭ꯔꯕ ꯃꯅꯤꯄꯨꯔꯒꯤ ꯆꯤꯐ ꯃꯤꯅꯤꯁꯇꯔ ꯔꯤꯖꯥꯏꯟ ꯇꯧꯕ ꯃꯇꯝ ꯑꯣꯏꯔꯦ ꯍꯥꯏꯅ ꯐꯣꯡꯗꯣꯔꯛꯈ꯭ꯔꯦ꯫ ꯃꯅꯤꯄꯨꯔꯒꯤ ꯀꯣꯡꯒ꯭ꯔꯦꯁ MLAꯁꯤꯡꯅꯗꯤ ꯁ꯭ꯇꯦꯠ ꯑꯁꯤꯒꯤ ꯃꯤꯌꯥꯝꯒꯤꯗꯃꯛ ꯂꯦꯞꯂꯤ ꯑꯃꯁꯨꯡ ꯃꯅꯤꯄꯨꯔꯕꯨ ꯊꯨꯒꯥꯏꯅꯕ ꯑꯃꯁꯨꯡ ꯃꯥꯡꯍꯟ ꯇꯥꯛꯍꯟꯅꯕ ꯍꯣꯠꯅꯔꯛꯄꯁꯤꯡꯕꯨ ꯃꯥꯏꯊꯤꯕ ꯄꯤꯅꯕ ꯊꯕꯛ ꯊꯧꯔꯝꯁꯤꯡ ꯄꯥꯡꯊꯣꯛꯂꯦ ꯍꯥꯏꯅꯁꯨ ꯐꯣꯡꯗꯣꯔꯛꯈꯤ꯫ ꯑꯃꯔꯣꯝꯗ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯚꯥꯏꯁ ꯄ꯭ꯔꯁꯤꯗꯦꯟꯠ ꯍꯔꯦꯁꯣꯔ ꯒꯣꯁ꯭ꯋꯥꯃꯤꯅ ꯗꯤꯐꯦꯛꯇꯔ ꯃꯥꯄꯟꯒꯤ ꯃꯊꯛꯇ ꯐꯥꯏꯜ ꯇꯧꯈꯤꯕ ꯗꯤꯁꯀ꯭ꯋꯥꯂꯤꯐꯤꯀꯦꯁꯟ ꯀꯦꯁꯁꯤꯡꯒꯤ ꯋꯥꯌꯦꯜ ꯆꯠꯊꯈ꯭ꯔꯕꯅꯤꯅ ꯑꯊꯨꯕ ꯃꯇꯝꯗ ꯖꯖꯃꯦꯟꯠ ꯂꯥꯎꯊꯣꯛꯄꯤꯔꯣ ꯍꯥꯏꯅꯁꯨ ꯁ꯭ꯄꯤꯀꯔꯒꯤ ꯄꯨꯛꯅꯤꯡ ꯆꯤꯡꯁꯤꯟꯈꯤ꯫ ꯑꯃꯔꯣꯝꯗꯅ ꯂꯝ ꯑꯦꯀꯔ 5ꯗ ꯊꯥꯔꯝꯕ ꯄꯣꯄꯤ ꯌꯥꯟꯊꯠꯈ꯭ꯔꯦ꯫ ꯀꯝꯕꯥꯏꯟ ꯐꯣꯔꯁꯅ ꯂꯦꯞꯇꯅ ꯆꯠꯊꯔꯛꯄ ꯋꯥꯔ ꯑꯣꯟ ꯗ꯭ꯔꯒꯁ ꯀꯦꯝꯄꯦꯟꯒꯤ ꯃꯅꯨꯡ ꯆꯟꯅ ꯉꯁꯤ ꯆꯨꯔꯆꯥꯟꯄꯨꯔ ꯗꯤꯁꯇ꯭ꯔꯤꯛꯀꯤ ꯁꯉꯥꯏꯀꯣꯠ ꯄꯨꯂꯤꯁ ꯁ꯭ꯇꯦꯁꯟꯒꯤ ꯃꯅꯨꯡ ꯆꯟꯕ ꯖꯤ ꯃꯣꯡꯂꯦꯟꯁ ꯚꯤꯂꯦꯖꯇ ꯂꯝ ꯑꯦꯀꯔ 5ꯗ ꯊꯥꯔꯝꯕ ꯄꯣꯄꯤꯁꯤꯡ ꯌꯥꯟꯊꯠꯇꯨꯅ ꯃꯥꯡꯍꯟꯈ꯭ꯔꯦ ꯍꯥꯏꯔꯤ꯫ ꯄꯥꯎꯁꯤꯅ ꯃꯈꯥ ꯇꯥꯅ ꯍꯥꯏꯔꯤꯕꯅ, ꯌꯥꯟꯊꯠꯈ꯭ꯔꯤꯕ ꯄꯣꯄꯤ ꯄꯥꯝꯕꯤꯁꯤꯡ ꯑꯗꯨ ꯆꯥꯎꯔꯥꯛꯅ ꯀꯅꯤ ꯀꯦꯖꯤ 25 ꯔꯣꯝ ꯂꯣꯛꯄ ꯌꯥꯏ꯫ ꯄꯣꯄꯤ ꯍꯥꯞꯅꯕ ꯄꯥꯇ꯭ꯔ 10 ꯑꯃꯁꯨ ꯊꯨꯒꯥꯏꯗꯨꯅ ꯃꯥꯡꯍꯟꯈ꯭ꯔꯦ ꯍꯥꯏꯔꯤꯅꯁꯨ ꯄꯥꯎꯁꯤꯅ ꯃꯈꯥ ꯇꯥꯅꯁꯨ ꯐꯣꯡꯗꯣꯔꯛꯂꯤ꯫ ꯇꯦꯟꯇꯛꯅ ꯑꯇꯣꯞꯄ ꯄꯥꯎ ꯑꯃꯅ, ꯁꯤꯑꯦꯝ ꯕꯤꯔꯦꯟꯅ ꯂꯨꯆꯤꯡꯕ ꯃꯤꯑꯣꯏ ꯇꯔꯨꯛ ꯆꯥꯔꯇꯔ ꯐ꯭ꯂꯥꯏꯠ ꯑꯃꯗ ꯗꯤꯜꯂꯤ ꯄꯥꯡꯈ꯭ꯔꯦ꯫ ꯗꯤꯜꯂꯤ ꯆꯠꯇ꯭ꯔꯤꯉꯩ ꯃꯥꯡꯑꯣꯏꯅꯅ ꯅꯣ ꯀꯟꯐꯤꯗꯦꯟꯁꯀꯤ ꯃꯇꯥꯡꯗ ꯀꯨꯞꯅ ꯈꯟꯅꯈ꯭ꯔꯦ ꯍꯥꯏꯔꯤ꯫ ꯆꯤꯐ ꯃꯤꯅꯤꯁꯇꯔ ꯑꯦꯟ ꯕꯤꯔꯦꯟꯅ ꯂꯨꯆꯤꯡꯕ ꯂꯩꯉꯥꯛ ꯑꯁꯤꯗ ꯄꯨꯟꯅ ꯆꯠꯃꯤꯟꯅꯔꯤꯕ ꯑꯦꯝꯑꯦꯜꯑꯦ ꯃꯤꯅꯤꯁꯇꯔꯁꯤꯡꯒꯤ ꯃꯔꯛꯇ ꯌꯥꯝꯅ ꯆꯥꯎꯅ ꯅꯥꯄꯥꯛ ꯇꯥꯅꯔꯛꯄꯗꯒꯤ ꯁ꯭ꯇꯦꯠꯁꯤꯗ ꯂꯩꯔꯤꯕ ꯕꯤꯖꯦꯄꯤꯒꯤ ꯂꯩꯉꯥꯛ ꯑꯁꯤ ꯃꯈꯥ ꯇꯥꯅ ꯂꯩꯈꯤꯒꯗ꯭ꯔꯥ ꯅꯠꯇ꯭ꯔꯒꯅ ꯂꯩꯔꯔꯣꯏꯗ꯭ꯔꯥ ꯍꯥꯏꯕꯒꯤ ꯑꯆꯧꯕ ꯋꯥꯍꯪ ꯑꯃ ꯍꯧꯖꯤꯛ ꯊꯣꯛꯂꯛꯂꯤ꯫ ꯆꯩꯔꯛꯁꯤꯗ ꯁꯦꯟꯇ꯭ꯔꯦꯜ ꯂꯤꯗꯔꯁꯤꯡꯅ ꯀꯧꯔꯛꯄꯗꯒꯤ ꯆꯤꯐ ꯃꯤꯅꯤꯁꯇꯔ ꯑꯦꯟ ꯕꯤꯔꯦꯟꯅ ꯂꯨꯆꯤꯡꯗꯨꯅ ꯃꯤꯑꯣꯏ ꯇꯔꯨꯛ ꯉꯔꯥꯡ ꯅꯨꯃꯤꯗꯥꯡ ꯋꯥꯏꯔꯝ ꯆꯥꯔꯇꯔ ꯐ꯭ꯂꯥꯏꯠ ꯑꯃꯗ ꯅ꯭ꯌꯨ ꯗꯤꯜꯂꯤꯒꯤꯗꯃꯛꯇ ꯏꯝꯐꯥꯜ ꯊꯥꯗꯣꯛꯈ꯭ꯔꯦ ꯍꯥꯏꯔꯤ꯫ ꯆꯤꯐ ꯃꯤꯅꯤꯁꯇꯔ ꯑꯦꯟ ꯕꯤꯔꯦꯟ ꯑꯃꯗꯤ ꯃꯍꯥꯛꯅ ꯂꯨꯆꯤꯡꯕ ꯀꯥꯡꯕꯨꯅ ꯏꯝꯐꯥꯜ ꯊꯥꯗꯣꯛꯇ꯭ꯔꯤꯉꯩꯒꯤ ꯃꯥꯡꯑꯣꯏꯅꯅ ꯉꯔꯥꯡ ꯑꯌꯨꯛ ꯄꯨꯡ 11 ꯇꯥꯕ ꯃꯇꯝꯗ ꯆꯤꯐ ꯃꯤꯅꯤꯁꯇꯔꯒꯤ ꯕꯪꯒꯂꯣꯗ ꯂꯩꯉꯥꯛ ꯑꯁꯤꯕꯨ ꯁꯧꯒꯠꯂꯤꯕ ꯑꯦꯝꯑꯦꯜꯑꯦꯁꯤꯡꯒꯤ ꯑꯣꯏꯕ ꯃꯤꯐꯝ ꯑꯃ ꯄꯥꯡꯊꯣꯛꯈ꯭ꯔꯦ꯫ ꯁꯤꯑꯦꯝ ꯕꯤꯔꯦꯟꯅ ꯄ꯭ꯔꯤꯁꯥꯏꯗ ꯇꯧꯗꯨꯅ ꯄꯥꯡꯊꯣꯛꯈꯤꯕ ꯃꯤꯐꯝ ꯑꯗꯨꯗ ꯊꯥ ꯑꯁꯤꯒꯤ 10ꯗꯒꯤ ꯍꯧꯅ ꯄꯥꯡꯊꯣꯛꯀꯗꯧꯔꯤꯕ ꯃꯅꯤꯄꯨꯔ ꯑꯦꯁꯦꯝꯕ꯭ꯂꯤꯒꯤ ꯕꯖꯦꯠ ꯁꯦꯁꯟꯗ ꯑꯣꯄꯣꯖꯤꯁꯟ ꯀꯪꯒ꯭ꯔꯦꯁꯅ ꯊꯥꯡꯒꯠꯅꯕ ꯁꯦꯝ ꯁꯥꯔꯒ ꯂꯩꯔꯤꯕ ꯅꯣ ꯀꯟꯐꯤꯗꯦꯟꯁ ꯃꯣꯁꯟꯗ ꯂꯩꯉꯥꯛ ꯑꯁꯤꯕꯨ ꯃꯄꯨꯡ ꯐꯥꯅ ꯁꯧꯒꯠꯅꯕ ꯑꯃꯗꯤ ꯃꯣꯁꯟ ꯑꯗꯨꯕꯨ ꯃꯥꯏꯊꯤꯕ ꯄꯤꯅꯅꯕ ꯈꯟꯅꯈꯤ ꯍꯥꯏꯔꯤ꯫ ꯉꯁꯤꯒꯤ ꯃꯤꯐꯝ ꯑꯗꯨꯗ ꯁꯔꯨꯛ ꯌꯥꯈꯤꯕ ꯑꯦꯝꯑꯦꯜꯑꯦ ꯃꯤꯅꯤꯁꯇꯔꯁꯤꯡꯗꯤ ꯆꯤꯡꯉꯥꯏ ꯑꯦꯁꯤꯒꯤ ꯈꯥꯁꯤꯝ ꯕꯁꯨꯝ, ꯁꯦꯛꯃꯥꯏ ꯑꯦꯁꯤꯒꯤ ꯍꯩꯁ ꯗꯤꯡꯒꯣ, ꯅꯨꯡꯕꯥ ꯑꯦꯁꯤꯒꯤ ꯗꯤꯄꯨ ꯒꯥꯡꯃꯩ, ꯀꯨꯝꯕꯤ ꯑꯦꯁꯤꯒꯤ ꯑꯦꯁ ꯄ꯭ꯔꯦꯝꯆꯟꯗ꯭ꯔ, ꯂꯪꯊꯕꯥꯜ ꯑꯦꯁꯤꯒꯤ ꯀꯔꯝ ꯁ꯭ꯌꯥꯝ, ꯇꯥꯃꯩ ꯑꯦꯁꯤꯒꯤ ꯑꯋꯥꯡꯕꯧ ꯅ꯭ꯌꯨꯃꯥꯏ, ꯋꯥꯕꯒꯥꯏ ꯑꯦꯁꯤꯒꯤ ꯎꯁꯝ ꯗꯦꯕꯦꯟ, ꯀꯣꯟꯊꯧꯖꯝ ꯑꯦꯁꯤꯒꯤ ꯁꯄꯝ ꯔꯟꯖꯟ, ꯅꯝꯕꯣꯜ ꯑꯦꯁꯤꯒꯤ ꯇꯤꯑꯩꯆ ꯕꯁꯟꯇ, ꯕꯤꯁꯅꯨꯄꯨꯔ ꯑꯦꯁꯤꯒꯤ ꯒꯣꯕꯤꯗꯥꯁ ꯀꯣꯟꯊꯧꯖꯝ, ꯈꯨꯔꯥꯏ ꯑꯦꯁꯤꯒꯤ ꯑꯦꯜ ꯁꯨꯁꯤꯟꯗ꯭ꯔꯣ, ꯂꯝꯂꯥꯏ ꯑꯦꯁꯤꯒꯤ ꯀꯦꯑꯩꯆ ꯏꯕꯣꯝꯆꯥ, ꯄꯥꯠꯁꯣꯏ ꯑꯦꯁꯤꯒꯤ ꯁꯄꯝ ꯀꯨꯟꯖꯀꯦꯁꯣꯔ, ꯑꯟꯗ꯭ꯔꯣ ꯑꯦꯁꯤꯒꯤ ꯇꯤꯑꯩꯆ ꯁ꯭ꯌꯥꯝꯀꯨꯃꯥꯔ, ꯐꯣꯡꯌꯔ ꯑꯦꯁꯤꯒꯤ ꯂꯩꯁꯤꯌꯣ ꯀꯩꯁꯤꯡ, ꯊꯣꯡꯖꯨ ꯑꯦꯁꯤꯒꯤ ꯇꯤꯑꯩꯆ ꯕꯤꯁ꯭ꯋꯖꯤꯠ, ꯀꯥꯔꯣꯡ ACꯒꯤ ꯖꯦꯀꯨ ꯃꯣꯁꯥ, ꯃꯣꯏꯔꯥꯡ ACꯗꯒꯤ TH ꯁꯥꯟꯇꯤ, ꯁꯒꯣꯜꯕꯟ ACꯒꯤ RK ꯏꯃꯣ, ꯅꯥꯎꯔꯤꯌꯥ ꯄꯥꯈꯪꯂꯥꯛꯄ KB ꯑꯃꯗꯤ ꯂꯤꯂꯣꯡ ACꯒꯤ ꯑꯕꯗꯨꯜ ꯅꯁꯤꯔ ꯍꯥꯏꯔꯤꯕꯁꯤꯡ ꯑꯁꯤꯅꯤ ꯍꯥꯏꯅꯁꯨ ꯄꯥꯎ ꯑꯁꯤꯗ ꯃꯈꯥ ꯇꯥꯅꯁꯨ ꯐꯣꯡꯗꯣꯔꯛꯂꯤ꯫ ꯂꯣꯏꯅꯅ ꯄꯥꯡꯊꯣꯛꯀꯗꯧꯔꯤꯕ ꯑꯦꯁꯦꯝꯕ꯭ꯂꯤ ꯁꯦꯁꯟ ꯑꯁꯤꯗ ꯑꯣꯄꯣꯖꯤꯁꯟ ꯀꯪꯒ꯭ꯔꯦꯁꯀꯤ ꯃꯥꯏꯀꯩꯗꯒꯤꯗꯤ ꯅꯣ ꯀꯟꯐꯤꯗꯦꯟꯁ ꯃꯣꯁꯟ ꯁꯣꯏꯗꯅ ꯊꯥꯡꯒꯠꯂꯛꯄꯒꯤ ꯑꯣꯏꯊꯣꯛꯄ ꯂꯩꯕꯅ ꯉꯁꯤꯒꯤ ꯃꯤꯐꯝ ꯑꯗꯨꯗ ꯀꯨꯞꯅ ꯈꯟꯅꯕꯒ ꯂꯣꯏꯅꯅ ꯂꯩꯔꯤꯕ ꯂꯩꯉꯥꯛ ꯑꯁꯤꯗ ꯂꯩꯃꯤꯟꯅꯔꯤꯕ MLA minister ꯄꯨꯝꯅꯃꯛꯅ ꯃꯣꯁꯟ ꯑꯗꯨꯕꯨ ꯄꯨꯟꯅ ꯃꯥꯏꯊꯤꯕ ꯄꯤꯃꯤꯟꯅꯅꯕ ꯋꯥꯐꯝ ꯄꯨꯊꯣꯛꯇꯨꯅ ꯈꯟꯅꯈꯤ ꯍꯥꯏꯔꯤꯅꯁꯨ ꯄꯥꯎ ꯑꯁꯤꯗ ꯃꯈꯥ ꯇꯥꯅꯁꯨ ꯐꯣꯡꯗꯣꯔꯛꯂꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯊꯝꯖꯔꯤ꯫ ꯑꯍꯥꯟꯕꯗ ꯄꯥꯟꯗꯝ ꯄꯥꯎꯆꯦꯗꯒꯤ꯫ ꯇꯝꯄꯥꯛꯀꯤ ꯄꯨꯂꯤꯁ ꯁ꯭ꯇꯦꯁꯟ ꯈꯨꯗꯤꯡꯃꯛꯇ ꯄꯣꯅꯤ 50ꯗꯒꯤ ꯇꯥꯗꯅ ꯊꯝꯅꯕ ꯈꯟꯅꯕ ꯂꯩꯔꯦ, ꯆꯤꯐ ꯃꯤꯅꯤꯁꯇꯔ꯫ ꯃꯅꯤꯄꯨꯔꯒꯤ ꯄꯨꯋꯥꯔꯤꯒ ꯁꯥꯒꯣꯟꯅꯔꯤꯕ ꯁꯒꯣꯜ ꯄꯣꯅꯤ ꯌꯣꯛꯈꯠꯅꯕ ꯄꯥꯟꯗꯝꯗ ꯇꯝꯄꯥꯛꯀꯤ ꯗꯤꯁꯇ꯭ꯔꯤꯛꯁꯤꯡꯗ ꯂꯩꯔꯤꯕ ꯄꯨꯂꯤꯁ ꯁ꯭ꯇꯦꯁꯟ ꯈꯨꯗꯤꯡꯃꯛꯇ ꯄꯣꯅꯤ 50ꯗꯒꯤ ꯇꯥꯗꯅ ꯊꯝꯅꯕ ꯈꯟꯅꯕ ꯂꯩꯔꯦ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ Inspector General Assam Rifles South, IGAR South ꯑꯃꯁꯨꯡ ꯑꯣꯜ ꯃꯅꯤꯄꯨꯔ ꯄꯣꯂꯣ ꯑꯦꯁꯣꯁꯤꯌꯦꯁꯟ, ꯑꯝꯄꯥꯅ ꯄꯨꯟꯅ ꯁꯤꯟꯗꯨꯅ ꯏꯝꯐꯥꯜꯒꯤ ꯀꯥꯡꯖꯩꯕꯨꯡꯗ ꯖꯅꯋꯥꯔꯤ 20ꯗꯒꯤ ꯍꯧꯗꯨꯅ ꯅꯨꯄꯥꯒꯤ ꯄꯣꯂꯣ ꯇꯤꯝ 27 ꯑꯃꯗꯤ ꯅꯨꯄꯤꯒꯤ ꯄꯣꯂꯣ ꯇꯤꯝ ꯃꯉꯥꯅ ꯁꯔꯨꯛ ꯌꯥꯗꯨꯅ ꯆꯠꯊꯔꯛꯈꯤꯕ ꯑꯍꯥꯟꯕ DGAR Men and Women's Polo Championship 2025 ꯉꯁꯤ ꯑꯔꯣꯏꯕ ꯅꯨꯃꯤꯠꯀꯤ ꯊꯧꯔꯝꯗ ꯁꯔꯨꯛ ꯌꯥꯕ ꯂꯥꯛꯈꯤꯕ ꯆꯤꯐ ꯃꯤꯅꯤꯁꯇꯔꯅ ꯃꯊꯛꯀꯤ ꯋꯥꯐꯝ ꯑꯁꯤ ꯐꯣꯡꯗꯣꯛꯈꯤꯕꯅꯤ꯫ ꯆꯤꯐ ꯃꯤꯅꯤꯁꯇꯔꯅ ꯃꯍꯥꯛꯀꯤ ꯋꯥꯔꯣꯜ ꯄꯤꯔꯗꯨꯅ ꯂꯝꯗꯝ ꯑꯁꯤꯗꯒꯤ ꯍꯧꯈꯤꯕ ꯃꯥꯂꯦꯝꯒꯤ ꯈ꯭ꯋꯥꯏꯗꯒꯤ ꯂꯤꯔꯕ ꯃꯁꯥꯟꯅ ꯑꯃ ꯑꯣꯏꯔꯤꯕ ꯄꯣꯂꯣ ꯃꯁꯥꯟꯅ ꯌꯣꯛꯈꯠꯅꯕ ꯑꯍꯥꯟꯕ ꯑꯣꯏꯅ ꯁꯦꯡꯂꯕ ꯀꯪꯂꯥꯗ ꯏꯟꯗꯤꯖꯤꯅꯁ ꯄꯣꯂꯣ ꯇꯨꯔꯅꯥꯃꯦꯟꯠ ꯍꯧꯍꯟꯈ꯭ꯔꯦ꯫ ꯑꯗꯨꯕꯨ ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯗꯨꯅ ꯂꯦꯞꯂꯨꯔꯕꯁꯨ ꯑꯅꯤꯔꯛꯁꯨꯕ ꯇꯨꯔꯅꯥꯃꯦꯟꯠ ꯑꯁꯤ ꯄꯥꯡꯊꯣꯛꯅꯕ ꯍꯣꯠꯅꯔꯤ꯫ BJPꯅ ꯂꯨꯆꯤꯡꯕ ꯂꯩꯉꯥꯛ ꯑꯁꯤ ꯂꯥꯛꯄꯗꯒꯤ ꯄꯣꯅꯤ ꯌꯣꯛꯈꯠꯅꯕ ꯊꯧꯔꯥꯡ ꯀꯌꯥ ꯄꯥꯏꯈꯠꯇꯨꯅ ꯄꯣꯅꯤꯒꯤ ꯂꯩꯐꯝ ꯀꯌꯥ ꯁꯦꯝꯒꯠꯇꯨꯅ ꯂꯥꯛꯂꯤ꯫ ꯃꯁꯤꯒꯤ ꯃꯅꯨꯡ ꯆꯟꯅ ꯂꯝꯐꯦꯜꯄꯥꯠꯇ ꯑꯦꯀꯔ 30 ꯑꯃꯗꯤ ꯍꯩꯉꯥꯡ ꯃꯔꯖꯤꯡ ꯄꯣꯂꯣꯒꯤ ꯃꯐꯝ ꯑꯃꯗꯤ ꯄꯥꯡꯒꯩꯒ ꯇꯥꯏꯅꯕ ꯃꯐꯝꯁꯤꯡꯗ ꯄꯣꯅꯤꯒꯤ ꯃꯐꯝꯁꯤꯡ ꯁꯦꯝꯒꯠꯇꯨꯅ ꯊꯝꯂꯤ꯫ ꯑꯃꯗꯤ ꯃꯁꯤꯗ ꯅꯠꯇꯅ ꯂꯝꯐꯦꯜꯒꯤ ꯃꯐꯝ ꯈꯔꯗꯁꯨ ꯊꯝꯂꯦ ꯍꯥꯏꯈꯤ꯫ ꯃꯅꯤꯄꯨꯔꯒꯤ ꯄꯣꯅꯤ ꯁꯒꯣꯜ ꯑꯁꯤꯕꯨ ꯌꯣꯛꯈꯠꯅꯕꯒꯤꯗꯃꯛ ꯑꯁꯥꯝ ꯔꯥꯏꯐꯜꯁꯅ ꯇꯣꯉꯥꯟ ꯇꯣꯉꯥꯟꯕ ꯄꯣꯅꯤꯒꯤ ꯇꯨꯔꯅꯥꯃꯦꯟꯠ ꯀꯌꯥ ꯄꯥꯡꯊꯣꯛꯇꯨꯅ ꯂꯧꯔꯤꯕ ꯊꯧꯗꯥꯡꯁꯤꯡ ꯊꯥꯒꯠꯅꯤꯡꯉꯥꯏꯅꯤ꯫ ꯃꯁꯤꯅ ꯂꯝꯗꯝ ꯑꯁꯤꯗꯒꯤ ꯄꯣꯂꯣ ꯃꯁꯥꯟꯅ ꯑꯁꯤꯕꯨ ꯃꯥꯂꯦꯝꯒꯤ ꯑꯍꯥꯟꯕ ꯄꯣꯂꯣꯒꯤ ꯍꯧꯔꯛꯐꯝ ꯑꯣꯏꯔꯤ ꯍꯥꯏꯅ ꯑꯁꯥꯝ ꯔꯥꯏꯐꯜꯁꯅ ꯎꯠꯂꯤ ꯍꯥꯏꯕꯒ ꯂꯣꯏꯅꯅ ꯄꯣꯂꯣ ꯁꯥꯟꯅꯔꯣꯏꯁꯤꯡꯕꯨꯁꯨ ꯆꯤꯐ ꯃꯤꯅꯤꯁꯇꯔꯅ ꯄꯨꯛꯅꯤꯡ ꯊꯧꯒꯠꯈꯤ꯫ ꯉꯁꯤ ꯂꯣꯏꯁꯤꯟꯕꯒꯤ ꯊꯧꯔꯝ ꯑꯗꯨꯗ CAF and PD Minister L Susindro, Social Welfare Minister ꯍꯩꯈꯥꯝ ꯗꯤꯡꯒꯣ, ꯂꯝꯂꯥꯏ ꯀꯦꯟꯗ꯭ꯔꯒꯤ MLA ꯈꯣꯡꯕꯇꯥꯕꯝ ꯏꯕꯣꯝꯆꯥ, ꯂꯝꯁꯥꯡ ꯀꯦꯟꯗ꯭ꯔꯒꯤ MLA Sorokhaibam Rajen, lieutenant general Vikash, ꯑꯝꯄꯥꯒꯤ president ꯀꯣꯟꯁꯝ ꯁꯔꯠꯆꯟꯗ꯭ꯔ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤ꯫ ꯅꯨꯄꯤ ꯑꯃꯁꯨꯡ ꯅꯨꯄꯥ ꯇꯤꯝꯒꯤ ꯋꯤꯅꯔꯁꯤꯡꯗ ꯂꯨꯄꯥ 50,000 50,000 ꯑꯗꯨꯒ ꯔꯅꯔꯁ ꯑꯞꯇ ꯂꯨꯄꯥ 40,000 40,000 ꯂꯣꯏꯅꯅ Best Discipline Team, Best Player and ꯄꯣꯅꯤꯗ ꯂꯨꯄꯥ 10,000 10,000ꯒꯤ ꯃꯅꯥ ꯄꯤꯈꯤ ꯍꯥꯏꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ ꯗꯤꯜꯂꯤ ꯃꯤꯈꯜ, BJPꯅ ꯆꯥꯎꯅ ꯃꯥꯏ ꯄꯥꯛꯇꯨꯅ ꯂꯩꯉꯥꯛ ꯁꯦꯝꯂꯒꯅꯤ, AAPꯒꯤ ꯂꯨꯆꯤꯡꯕ ꯑꯔꯕꯤꯟꯗ ꯀꯦꯖꯔꯤꯋꯥꯜ ꯃꯥꯏꯊꯤ ꯍꯧꯔꯤ꯫ ꯃꯦꯝꯕꯔ 70 ꯂꯩꯕ ꯗꯤꯜꯂꯤ ꯑꯦꯁꯦꯝꯕ꯭ꯂꯤꯒꯤ ꯃꯤꯈꯜꯒꯤ ꯐꯜ ꯉꯁꯤ ꯂꯥꯎꯊꯣꯛꯈꯤꯕꯒ ꯂꯣꯏꯅꯅ ꯔꯨꯂꯤꯡ ꯄꯥꯔꯇꯤ ꯑꯣꯏꯔꯤꯕ ꯑꯥꯝ ꯑꯥꯗꯃꯤ ꯄꯥꯔꯇꯤ, AAPꯅ ꯁꯤꯠ 22 ꯈꯛ ꯃꯥꯏ ꯄꯥꯛꯄ ꯉꯝꯈꯤꯕꯒ ꯂꯣꯏꯅꯅ ꯚꯥꯔꯇꯤꯌ ꯖꯅꯇꯥ ꯄꯥꯔꯇꯤ, BJPꯅ ꯁꯤꯠ 48 ꯐꯪꯗꯨꯅ ꯆꯥꯎꯅ ꯃꯥꯏ ꯄꯥꯛꯇꯨꯅ ꯆꯍꯤ 27ꯀꯤ ꯃꯇꯨꯡꯗ ꯗꯤꯜꯂꯤꯗ BJPꯒꯤ ꯂꯩꯉꯥꯛ ꯑꯃꯨꯛ ꯍꯟꯅ ꯂꯥꯛꯂꯒꯅꯤ꯫ ꯃꯤꯈꯜ ꯑꯁꯤꯗ INCꯒꯤ ꯑꯣꯏꯅ ꯁꯤꯠ ꯑꯃ ꯐꯥꯎꯕ ꯐꯪꯕ ꯉꯝꯈꯤꯗ꯭ꯔꯦ꯫ ꯃꯤꯈꯜ ꯑꯁꯤꯗ AAPꯒꯤ ꯂꯨꯆꯤꯡꯕ ꯑꯔꯕꯤꯟꯗ ꯀꯦꯖꯔꯤꯋꯥꯜ ꯃꯥꯏꯊꯤ ꯍꯧꯔꯤ꯫ ꯗꯤꯜꯂꯤ ꯑꯦꯁꯦꯝꯕ꯭ꯂꯤ ꯃꯤꯈꯜꯗ BJPꯅ ꯆꯥꯎꯅ ꯃꯥꯏ ꯄꯥꯛꯂꯛꯄꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯔꯥꯎꯕ ꯐꯣꯡꯗꯣꯛꯂꯗꯨꯅ BJPꯅ ꯃꯤꯌꯥꯝꯅ ꯒꯨꯗ ꯒꯣꯚꯔꯅꯦꯟꯁ ꯑꯃꯗꯤ ꯗꯤꯕꯂꯞꯃꯦꯟꯠ ꯄꯤꯔꯤꯕꯁꯤꯃꯛꯅ ꯃꯤꯈꯜ ꯑꯁꯤꯗ ꯄꯥꯔꯇꯤ ꯑꯁꯤꯅ ꯆꯥꯎꯅ ꯃꯥꯏ ꯄꯥꯛꯄ ꯉꯝꯈꯤꯕꯅꯤ ꯍꯥꯏꯅ ꯃꯍꯥꯛꯀꯤ Xꯇ ꯊꯥꯗꯣꯔꯛꯄ ꯋꯥꯔꯣꯜꯗ ꯐꯣꯡꯗꯣꯛꯈ꯭ꯔꯦ꯫ ꯂꯩꯕꯥꯛ ꯑꯁꯤꯒꯤ ꯀꯦꯄꯤꯇꯦꯜ ꯁꯤꯇꯤ ꯑꯃ ꯑꯣꯏꯕꯗ ꯅꯠꯇꯅ ꯐꯦꯗꯔꯦꯜ ꯑꯣꯏꯕ ꯇꯦꯔꯤꯇꯣꯔꯤ ꯑꯃ ꯑꯣꯏꯅ ꯂꯩꯉꯥꯛ ꯂꯩꯖꯕ ꯗꯤꯜꯂꯤꯗ ꯀꯨꯝꯖꯥ ꯏꯪ 2013ꯗꯒꯤ AAPꯅ ꯂꯩꯉꯥꯛ ꯄꯥꯏꯗꯨꯅ ꯂꯥꯛꯈꯤꯕꯅꯤ꯫ ꯀꯨꯝꯖꯥ ꯏꯪ 1998ꯗꯒꯤ ꯏꯪ 2013 ꯐꯥꯎꯕ ꯂꯩꯉꯥꯛ ꯄꯥꯏꯗꯨꯅ ꯂꯥꯛꯈꯤꯕ ꯀꯣꯡꯒ꯭ꯔꯦꯁꯁꯨ ꯍꯟꯗꯛꯀꯤ ꯗꯤꯜꯂꯤꯒꯤ ꯃꯤꯈꯜ ꯑꯁꯤꯗ ꯂꯝꯖꯦꯜ ꯌꯥꯎꯔꯕꯁꯨ ꯄꯥꯔꯇꯤ ꯑꯁꯤꯒꯤ ꯑꯣꯏꯅ ꯁꯤꯠ ꯑꯃ ꯐꯥꯎꯕ ꯃꯥꯏ ꯄꯥꯛꯄ ꯉꯝꯈꯤꯗ꯭ꯔꯤ꯫ ꯀꯨꯝꯖꯥ ꯏꯪ 2013ꯗꯒꯤ ꯗꯤꯜꯂꯤꯒꯤ ꯆꯤꯐ ꯃꯤꯅꯤꯁꯇꯔ ꯑꯣꯏꯔꯛꯈꯤꯕ ꯑꯥꯝ ꯑꯥꯗꯃꯤ ꯄꯥꯔꯇꯤꯒꯤ ꯂꯨꯆꯤꯡꯕ ꯑꯔꯕꯤꯟꯗ ꯀꯦꯖꯔꯤꯋꯥꯜꯒꯤ ꯃꯊꯛꯇ ꯍꯧꯈꯤꯕ ꯆꯍꯤ ꯈꯔ ꯑꯁꯤꯗ ꯁꯦꯟꯖꯥ ꯊꯨꯝꯖꯥꯒꯤ ꯃꯔꯥꯜ ꯀꯌꯥ ꯁꯤꯔꯛꯄ ꯍꯧꯔꯛꯈꯤꯕꯒ ꯂꯣꯏꯅꯅ ꯖꯦꯜꯗ ꯐꯥꯎꯕ ꯂꯩꯈꯤꯕꯅꯤ꯫ ꯍꯟꯗꯛꯀꯤ ꯃꯤꯈꯜ ꯑꯁꯤꯗ AAPꯒꯤ ꯂꯨꯆꯤꯡꯕ ꯑꯔꯕꯤꯟꯗ ꯀꯦꯖꯔꯤꯋꯥꯜ ꯑꯃꯁꯨꯡ ꯃꯅꯤꯁ ꯁꯤꯁꯣꯗꯤꯌꯥ ꯃꯈꯣꯏ ꯃꯈꯣꯏꯒꯤ ꯀꯟꯁꯇꯤꯇ꯭ꯌꯨꯑꯦꯟꯁꯤꯗ BJPꯒꯤ ꯃꯤꯔꯦꯞꯀꯤ ꯃꯈꯨꯠꯇ ꯃꯥꯏꯊꯤꯕ ꯅꯪꯈꯤ꯫ ꯑꯗꯨꯃꯛꯄꯨ ꯃꯇꯝ ꯈꯔꯒꯤ ꯃꯃꯥꯡꯗꯒꯤ ꯗꯤꯜꯂꯤꯒꯤ ꯆꯤꯐ ꯃꯤꯅꯤꯁꯇꯔ ꯑꯣꯏꯔꯛꯈꯤꯕ AAPꯒꯤ ꯑꯇꯤꯁꯤꯗꯤ ꯃꯍꯥꯛꯀꯤ ꯀꯥꯜꯀꯥꯖꯤ ꯀꯟꯁꯇꯤꯇ꯭ꯌꯨꯑꯦꯟꯁꯤꯗ ꯃꯍꯥꯛꯀꯤ ꯂꯝꯕꯥ ꯑꯣꯏꯈꯤꯕ BJPꯒꯤ ꯃꯤꯔꯦꯞꯇꯒꯤ ꯚꯣꯠ ꯈꯔꯈꯛ ꯃꯁꯤꯡ ꯍꯦꯟꯗꯨꯅ ꯃꯥꯏ ꯄꯥꯛꯈꯤ꯫ ꯑꯔꯕꯤꯟ ꯀꯦꯖꯔꯤꯋꯥꯜꯅ ꯃꯍꯥꯛꯀꯤ ꯑꯦꯛꯁꯇ ꯊꯥꯗꯣꯔꯛꯄ ꯋꯥꯔꯣꯜꯗ ꯃꯍꯥꯛꯀꯤ ꯄꯥꯔꯇꯤꯗ ꯃꯤꯌꯥꯝꯅ ꯄꯤꯔꯛꯂꯤꯕ ꯋꯥꯌꯦꯜ ꯃꯁꯥ ꯌꯥꯖꯩ ꯍꯥꯏꯕꯒ ꯂꯣꯏꯅꯅ ꯃꯥꯏ ꯄꯥꯛꯂꯕ BJPꯕꯨ ꯊꯥꯒꯠꯄ ꯐꯣꯡꯗꯣꯔꯛꯂꯤ꯫ ꯍꯧꯈꯤꯕ ꯌꯨꯝꯁꯀꯩꯁ ꯅꯨꯃꯤꯠꯇ ꯄꯥꯡꯊꯣꯛꯈꯤꯕ ꯗꯤꯜꯂꯤ ꯑꯦꯁꯦꯝꯕ꯭ꯂꯤ ꯃꯤꯈꯜꯗ ꯑꯄꯨꯟꯕ ꯚꯣꯇꯔꯒꯤ ꯆꯥꯗ 60 ꯍꯦꯟꯕꯅ ꯚꯣꯠ ꯊꯥꯗꯅꯈꯤꯕꯅꯤ꯫ ꯑꯃꯔꯣꯝꯗꯅ, ꯑꯦꯁꯦꯝꯕ꯭ꯂꯤꯗ ꯈꯨꯜ ꯉꯥꯛꯄꯁꯤꯡꯒꯤ ꯌꯥꯏꯐꯅꯕ ꯈꯟꯅꯕꯤꯌꯨ, UPF꯫ ꯍꯟꯗꯛ ꯄꯥꯡꯊꯣꯛꯀꯗꯧꯔꯤꯕ ꯑꯦꯁꯦꯝꯕ꯭ꯂꯤ ꯃꯤꯐꯝ ꯑꯁꯤꯗ ꯂꯩꯉꯥꯛꯅ ꯈꯨꯜ ꯉꯥꯛꯂꯤꯕ ꯏꯆꯤꯜ ꯏꯅꯥꯎꯁꯤꯡ ꯑꯁꯤꯒꯤ ꯇꯨꯡꯒꯤ ꯈꯜꯂꯒ ꯃꯈꯣꯏꯒꯤ ꯃꯔꯣꯝꯗꯣꯝ ꯍꯤꯡꯕ ꯉꯝꯅꯕ ꯃꯑꯣꯡꯗ ꯃꯇꯦꯡ ꯄꯥꯡꯕꯤꯅꯕ ꯋꯥꯐꯝ ꯄꯨꯊꯣꯛꯇꯨꯅ ꯈꯟꯅꯕꯤꯌꯨ ꯍꯥꯏꯅ ꯌꯨꯅꯥꯏꯇꯦꯗ ꯄꯤꯄꯜꯁ ꯐ꯭ꯔꯟꯠ, UPF, ꯃꯅꯤꯄꯨꯔꯒꯤ ꯄ꯭ꯔꯁꯤꯗꯦꯟꯠ N ꯔꯨꯄꯆꯟꯗ꯭ꯔꯅ ꯐꯣꯡꯗꯣꯛꯈ꯭ꯔꯦ꯫ ꯋꯥꯐꯝ ꯑꯁꯤ ꯉꯁꯤ ꯔꯦꯗ ꯖꯣꯟ ꯑꯣꯏꯔꯤꯕ ꯏꯝꯐꯥꯜ ꯏꯁ ꯗꯤꯁꯇ꯭ꯔꯤꯛꯀꯤ ꯆꯅꯨꯡꯗ UPFꯅ ꯏꯝꯐꯥꯜ ꯏꯁꯀꯤ ꯆꯤꯐ ꯃꯦꯗꯤꯀꯦꯜ ꯑꯣꯐꯤꯁꯥꯔ, CMO, ꯑꯃꯗꯤ ꯆꯅꯨ ꯁꯤꯟꯊꯥ ꯀ꯭ꯂꯕꯀ ꯈꯨꯠꯁꯝꯅꯗꯨꯅ ꯄꯥꯡꯊꯣꯛꯄ ꯐ꯭ꯔꯤ ꯍꯦꯜꯊ ꯀꯦꯝꯞ ꯑꯃꯗ ꯐꯣꯡꯗꯣꯛꯈꯤꯕꯅꯤ꯫ ꯔꯨꯄꯆꯟꯗ꯭ꯔꯅ ꯍꯥꯏ, ꯀꯨꯝꯖꯥ ꯏꯪ 2023ꯒꯤ ꯃꯦ 3ꯗꯒꯤ ꯍꯧꯔꯒ ꯆꯤꯟ ꯀꯨꯀꯤ ꯅꯥꯔꯀꯣ ꯇꯦꯔꯣꯔꯤꯁꯠꯁꯤꯡꯅ ꯃꯅꯤꯄꯨꯔꯗ ꯂꯥꯟꯗꯥꯔꯛꯄꯒ ꯂꯣꯏꯅꯅ ꯃꯅꯤꯄꯨꯔ ꯑꯁꯤꯕꯨ ꯃꯆꯦꯠ ꯇꯥꯅ ꯊꯨꯒꯥꯏꯅꯕ ꯉꯁꯤ ꯐꯥꯎꯕ ꯍꯣꯠꯅꯔꯤ꯫ ꯃꯗꯨꯗ ꯀꯔꯤꯁꯨ ꯈꯪꯖꯗꯕ ꯅꯨꯄꯤ ꯑꯉꯥꯡ ꯌꯥꯎꯅ ꯃꯤꯑꯣꯏ ꯀꯌꯥ ꯇꯝꯊꯤꯅ ꯍꯥꯠꯇꯣꯛꯄꯤꯕ ꯑꯃꯗꯤ ꯌꯨꯝ ꯀꯩ ꯀꯌꯥ ꯃꯩ ꯊꯥꯕꯗꯒꯤ ꯃꯤꯑꯣꯏ ꯀꯌꯥ ꯂꯥꯟꯖꯦꯟꯅꯗꯨꯅ ꯂꯩꯔꯤ꯫ ꯆꯤꯡꯈꯣꯡ ꯆꯤꯡꯌꯥꯁꯤꯡꯗ ꯆꯪꯁꯤꯜꯂꯛꯇꯨꯅ ꯅꯣꯡꯃꯩ ꯕꯣꯝ ꯀꯥꯞꯊꯔꯛꯇꯨꯅ ꯃꯤꯑꯣꯏ ꯀꯌꯥ ꯍꯥꯠꯅꯕ ꯍꯣꯠꯅꯔꯤ꯫ ꯃꯁꯤꯗ ꯃꯔꯝꯗꯝ ꯑꯁꯤꯕꯨ ꯀꯟꯅꯅꯕ ꯈꯨꯜ ꯉꯥꯛꯄ ꯀꯌꯥ ꯊꯋꯥꯏ ꯄꯥꯝꯃꯨꯕ ꯂꯩꯇꯅ ꯊꯣꯛꯂꯛꯂꯤ꯫ ꯃꯈꯣꯏꯅ ꯆꯤꯟ ꯀꯨꯀꯤ ꯅꯥꯔꯀꯣ ꯇꯦꯔꯣꯔꯤꯁꯠꯁꯤꯡ ꯑꯁꯤꯕꯨ ꯊꯦꯡꯅꯔꯤ꯫ ꯊꯋꯥꯏ ꯀꯠꯈꯤꯕ ꯀꯌꯥ ꯌꯥꯎꯔꯤ꯫ ꯑꯁꯤꯒꯨꯝꯕ ꯈꯨꯜ ꯉꯥꯛꯄꯁꯤꯡ ꯑꯁꯤ ꯃꯁꯥꯒꯤ ꯄꯣꯠꯂꯦꯞꯐꯝ ꯑꯃ ꯂꯩꯅꯕ ꯂꯩꯉꯥꯛꯅ ꯀꯔꯤꯒꯨꯝꯕ ꯊꯕꯛ ꯈꯔ ꯄꯥꯏꯈꯠꯄꯤꯕ ꯃꯊꯧ ꯇꯥꯏ꯫ ꯈꯨꯜ ꯉꯥꯛꯄꯁꯤꯡ ꯑꯁꯤ ꯂꯩꯔꯝꯗ꯭ꯔꯒꯗꯤ ꯉꯁꯤ ꯋꯥꯔꯤꯕꯁꯤꯗꯒꯤ ꯍꯦꯟꯅ ꯑꯋꯥꯕ ꯀꯌꯥ ꯃꯥꯌꯣꯛꯅꯔꯝꯕꯁꯨ ꯌꯥꯏ꯫ ꯃꯈꯣꯏꯒꯤ ꯀꯔꯤꯒꯨꯝꯕ ꯊꯕꯛ ꯈꯔ ꯄꯥꯏꯈꯠꯅꯕ ꯊꯥ ꯑꯁꯤꯒꯤ 10ꯗꯒꯤ ꯐꯝꯕ ꯍꯧꯒꯗꯧꯔꯤꯕ ꯑꯦꯁꯦꯝꯕ꯭ꯂꯤ ꯃꯤꯐꯝ ꯑꯁꯤꯗ ꯄꯨꯊꯣꯛꯄꯤꯌꯨ꯫ ꯃꯈꯣꯏꯅ ꯍꯣꯠꯅꯔꯤꯕ ꯀꯌꯥ ꯑꯁꯤ ꯑꯩꯈꯣꯏꯅ ꯃꯇꯦꯡ ꯇꯧꯕ ꯅꯠꯇ꯭ꯔꯒꯗꯤ ꯑꯇꯇꯥꯏ ꯇꯥꯔꯛꯄ ꯑꯋꯥꯕ ꯀꯌꯥ ꯃꯥꯌꯣꯛꯅꯒꯅꯤ ꯍꯥꯏꯈꯤ꯫ ꯃꯍꯥꯛꯅ ꯃꯈꯥ ꯇꯥꯅ ꯍꯥꯏ, ꯐ꯭ꯔꯤ ꯍꯦꯜꯊ ꯀꯦꯝꯞ ꯑꯁꯤ ꯄꯥꯡꯊꯣꯛꯄꯒꯤ ꯃꯔꯝꯗꯤ ꯃꯅꯤꯄꯨꯔꯗ ꯊꯣꯛꯂꯤꯕ ꯏꯔꯥꯡ ꯑꯁꯤꯗ ꯑꯅꯥ ꯂꯥꯌꯦꯡꯕꯗ ꯈꯨꯗꯣꯡꯆꯥꯗꯕ ꯃꯥꯌꯣꯛꯅꯔꯤꯕ ꯀꯌꯥ ꯑꯗꯨꯗ ꯈꯖꯤꯛꯇꯪ ꯑꯣꯏꯔꯕꯁꯨ ꯃꯇꯦꯡ ꯑꯣꯏꯅꯕ ꯄꯥꯟꯗꯝꯗ ꯄꯥꯡꯊꯣꯛꯄꯅꯤ꯫ ꯐ꯭ꯔꯤ ꯃꯦꯗꯤꯀꯦꯜ ꯀꯦꯝꯞ ꯑꯁꯤ ꯇꯣꯉꯥꯟ ꯇꯣꯉꯥꯟꯕ ꯃꯄꯨꯡ ꯑꯣꯏꯅ ꯏꯔꯥꯡꯅ ꯁꯣꯛꯍꯜꯂꯕ ꯃꯐꯝꯗꯁꯨ ꯄꯥꯡꯊꯣꯛꯀꯅꯤ꯫ ꯉꯁꯤ ꯄꯥꯡꯊꯣꯛꯂꯤꯕ ꯍꯦꯜꯊ ꯀꯦꯝꯞ ꯑꯁꯤꯗ ꯏꯝꯐꯥꯜ ꯏꯁꯀꯤ CMO ꯌꯥꯎꯅ ꯗꯣꯛꯇꯔ, ꯁ꯭ꯇꯥꯐꯁꯤꯡ ꯑꯃꯗꯤ ꯂꯩꯀꯥꯏ ꯑꯁꯤꯒꯤ ꯀ꯭ꯂꯕ ꯃꯩꯔꯥ ꯄꯥꯏꯕꯤꯁꯤꯡꯅ ꯃꯇꯦꯡ ꯄꯥꯡꯂꯛꯄꯁꯤꯡꯕꯨ ꯊꯥꯒꯠꯄ ꯐꯣꯡꯗꯣꯛꯈꯤ꯫ ꯏꯝꯐꯥꯜ ꯏꯁꯀꯤ ꯁ꯭ꯄꯦꯁꯤꯌꯦꯂꯤꯁ ꯃꯦꯗꯤꯁꯤꯟꯁ ꯃꯦꯗꯤꯀꯦꯜ ꯑꯣꯐꯤꯁꯥꯔ ꯃꯥꯏꯕꯝ ꯖꯣꯟꯁꯟ ꯍꯥꯏ, CMO Imphal ꯏꯁꯀꯤ ꯃꯥꯏꯀꯩꯗꯒꯤ ꯍꯦꯜꯊ ꯀꯦꯝꯞ ꯑꯁꯤꯗ ꯂꯥꯌꯦꯡꯕ ꯆꯠꯊꯣꯛ ꯆꯠꯁꯤꯟ ꯇꯧꯕꯗ ꯈꯨꯗꯣꯡ ꯆꯥꯗ꯭ꯔꯤꯕ ꯃꯤꯑꯣꯏꯁꯤꯡ ꯂꯥꯌꯦꯡꯂꯒ ꯃꯈꯣꯏꯗ ꯍꯤꯗꯥꯛ ꯂꯥꯡꯊꯛꯁꯨ ꯂꯦꯝꯅ ꯃꯇꯦꯡ ꯄꯥꯡꯂꯤ꯫ ꯉꯁꯤ ꯄꯥꯡꯊꯣꯛꯂꯤꯕ ꯍꯦꯜꯊ ꯀꯦꯝꯞ ꯑꯁꯤꯗ ꯈꯨꯎ ꯇꯥꯡ ꯆꯤꯛꯄ, ꯂꯣꯛ ꯂꯥꯏꯍꯧ ꯇꯧꯕ, ꯁꯨꯒꯔ ꯋꯥꯡꯕ, BP ꯋꯥꯡꯕ ꯌꯥꯎꯅ ꯃꯤꯑꯣꯏ ꯀꯌꯥ ꯂꯥꯌꯦꯡꯈꯤ꯫ ꯃꯈꯥ ꯇꯥꯅ ꯆꯨꯞꯃꯛ ꯃꯀꯣꯛ ꯊꯣꯡꯕꯁꯤꯡ ꯄ꯭ꯔꯁꯤꯗꯦꯟꯠ ꯑꯣꯏꯅꯥꯝ ꯄꯥꯛꯄꯅꯁꯨ ꯊꯥꯒꯠꯄ ꯐꯣꯡꯗꯣꯛꯈꯤ꯫ ꯐ꯭ꯔꯤ ꯍꯦꯜꯊ ꯀꯦꯝꯞ ꯑꯗꯨꯗ ꯃꯤꯑꯣꯏ 70 ꯔꯣꯝ ꯂꯥꯌꯦꯡꯕꯒ ꯂꯣꯏꯅꯅ ꯂꯦꯝꯅ ꯍꯤꯗꯥꯛ ꯂꯥꯡꯊꯛꯁꯨ ꯌꯦꯟꯊꯣꯛꯈꯤ ꯍꯥꯏꯅꯁꯨ ꯄꯥꯎꯁꯤꯗ ꯃꯈꯥ ꯇꯥꯅꯁꯨ ꯐꯣꯡꯗꯣꯔꯛꯂꯤ꯫ ꯑꯃꯔꯣꯝꯗꯅ ꯈꯨꯜ ꯉꯥꯛꯄ ꯍꯥꯠꯄ ꯐꯥꯕ ꯌꯥꯅꯤꯡꯗꯦ ꯍꯥꯏꯅ ꯋꯥꯀꯠ ꯃꯤꯐꯝ ꯆꯠꯊꯈ꯭ꯔꯦ꯫ ꯃꯃꯥꯡ ꯆꯍꯤꯒꯤ ꯗꯤꯁꯦꯝꯕꯔ 14ꯗ ꯊꯧꯕꯥꯜ ꯗꯤꯁꯇ꯭ꯔꯤꯛꯀꯤ ꯃꯅꯨꯡ ꯆꯟꯕ ꯁꯂꯨꯡꯐꯝ ꯁ꯭ꯀꯨꯜ ꯃꯌꯥꯗ ꯄꯨꯂꯤꯁ ꯀꯃꯥꯟꯗꯣꯅ ꯅꯣꯡꯃꯩꯅ ꯀꯥꯞꯄꯗ ꯈꯨꯜ ꯉꯥꯛꯄ ꯑꯃ ꯁꯤꯈꯤꯕ ꯑꯃꯗꯤ ꯇꯔꯨꯛꯅ ꯐꯥꯖꯤꯟꯗꯨꯅ ꯉꯁꯤ ꯐꯥꯎꯕ ꯊꯥꯗꯣꯛꯇꯕꯒꯤ ꯃꯥꯌꯣꯛꯇ ꯉꯁꯤ ꯁꯩꯖꯥꯡ ꯑꯄꯨꯟꯕ ꯃꯩꯔꯥ ꯄꯥꯏꯕꯤꯅ ꯁꯤꯟꯗꯨꯅ ꯏꯝꯐꯥꯜ ꯏꯁꯀꯤ ꯂꯝꯂꯥꯏ ꯀꯦꯟꯗ꯭ꯔꯒꯤ ꯃꯅꯨꯡ ꯆꯟꯕ ꯁꯩꯖꯥꯡꯗ ꯋꯥꯀꯠ ꯃꯤꯐꯝ ꯆꯠꯊꯈ꯭ꯔꯦ꯫ ꯋꯥꯀꯠ ꯃꯤꯐꯝ ꯑꯗꯨꯗ ꯈꯨꯜ ꯉꯥꯛꯄ ꯍꯥꯠꯄ ꯐꯥꯕ ꯌꯥꯅꯤꯡꯗꯦ, ꯈꯨꯜ ꯉꯥꯛꯄ ꯍꯥꯠꯄꯗ ꯆꯦꯟꯅꯕ ꯃꯊꯧꯅꯥ ꯐꯕ ꯄꯨꯂꯤꯁ ꯀꯃꯥꯟꯗꯣꯁꯤꯡ ꯊꯕꯛꯇꯒꯤ ꯈꯨꯗꯛꯇ ꯂꯧꯊꯣꯛꯎ, ꯃꯍꯩꯔꯣꯏ ꯍꯥꯠꯄ ꯌꯥꯅꯤꯡꯗꯦ, ꯔꯤꯂꯤꯐ ꯀꯦꯝꯞꯇ ꯂꯩꯔꯤꯕ ꯃꯌꯨꯝ ꯃꯌꯨꯝꯗ ꯍꯟꯖꯤꯜꯍꯜꯂꯨ, ꯃꯇꯤꯛ ꯆꯥꯗꯕ ꯂꯨꯆꯤꯡꯕ ꯂꯧꯊꯣꯛꯀꯗꯕꯅꯤ, ꯂꯩꯃꯈꯣꯡꯒꯤ ꯑꯥꯔꯃꯤ ꯀꯦꯝꯞꯇ ꯆꯪꯈꯤꯕꯗꯒꯤ ꯊꯤꯕ ꯈꯪꯗꯅ ꯂꯩꯔꯤꯕ ꯀꯃꯜ ꯕꯥꯕꯨ ꯑꯊꯨꯕꯗ ꯄꯨꯊꯣꯛꯀꯗꯕꯅꯤ, ꯃꯅꯤꯄꯨꯔꯗꯒꯤ ꯑꯐꯁꯄꯥ 1950 ꯂꯧꯊꯣꯛꯀꯗꯕꯅꯤ ꯍꯥꯏꯅ ꯊꯥꯕ ꯄ꯭ꯂꯦꯀꯥꯔꯗ ꯑꯃꯗꯤ ꯈꯣꯜꯂꯥꯎꯁꯤꯡ ꯂꯥꯎꯈꯤ꯫ ꯋꯥꯀꯠ ꯃꯤꯐꯝ ꯑꯗꯨꯗ ꯁꯔꯨꯛ ꯌꯥꯈꯤꯕꯤ ꯃꯩꯔꯥ ꯄꯥꯏꯕꯤ ꯑꯃꯅ ꯐꯣꯡꯗꯣꯔꯛꯄꯗ, ꯂꯥꯟ ꯃꯅꯨꯡ ꯑꯁꯤꯗ ꯏꯔꯩꯕꯥꯛ ꯏꯔꯝꯗꯝ ꯉꯥꯛꯄ ꯊꯣꯛꯂꯛꯂꯤꯕ ꯈꯨꯜ ꯉꯥꯛꯄꯁꯤꯡ ꯐꯥꯕ ꯄꯨꯟꯕ ꯇꯧꯔꯤꯕꯁꯤ ꯈꯨꯗꯛꯇ ꯂꯦꯞꯄꯨ, ꯃꯩ ꯍꯥꯠꯄꯗ ꯆꯦꯟꯅꯕ ꯄꯨꯂꯤꯁ ꯀꯃꯥꯟꯗꯣꯁꯤꯡ ꯆꯩꯔꯥꯛ ꯄꯤꯒꯗꯕꯅꯤ ꯍꯥꯏꯕꯒ ꯂꯣꯏꯅꯅ ꯈꯨꯜ ꯉꯥꯛꯄ ꯂꯩꯔꯝꯕꯅ ꯉꯁꯤ MLA ꯃꯤꯅꯤꯁꯇꯔꯁꯤꯡ ꯃꯌꯨꯝꯗ ꯏꯪꯅ ꯂꯩꯕ ꯉꯝꯂꯤꯕꯅꯤ꯫ ꯂꯝꯗꯝ ꯑꯁꯤꯒꯤ ꯆꯤꯡꯌꯥ ꯇꯝꯌꯥꯗ ꯂꯩꯔꯤꯕ ꯃꯤꯆꯝ ꯃꯤꯌꯥꯝꯅ ꯋꯥꯅ ꯈꯥꯡꯂꯤꯕꯁꯤ ꯆꯤꯐ ꯃꯤꯅꯤꯁꯇꯔꯅ ꯈꯪꯕꯤꯗ꯭ꯔꯤꯕ ꯀꯔꯤꯒꯤꯅꯣ? ꯃꯤꯌꯥꯝꯅ ꯋꯥꯅ ꯈꯥꯡꯂꯒ ꯃꯈꯣꯏꯅ ꯅꯨꯡꯉꯥꯏꯅ ꯂꯩꯊꯣꯛꯄ ꯌꯥꯅꯤꯡꯗꯦ꯫ ꯁꯦꯀꯨꯔꯤꯇꯤ ꯐꯣꯔꯁꯁꯤꯡꯅ ꯈꯨꯗꯛ ꯈꯨꯗꯛꯇ ꯀꯣꯝꯕꯤꯡ ꯑꯣꯄꯔꯦꯁꯟ ꯆꯠꯊꯔꯤꯕꯁꯤ ꯈꯨꯗꯛꯇ ꯂꯦꯞꯀꯗꯕꯅꯤ, ꯅꯠꯇ꯭ꯔꯕꯗꯤ ꯃꯃꯥ ꯑꯣꯏꯕꯤꯁꯤꯡ ꯑꯀꯟꯕ ꯈꯣꯡꯖꯪ ꯆꯪꯁꯤꯜꯂꯛꯀꯅꯤ꯫ ꯃꯤꯇꯩꯅ ꯃꯤꯇꯩ ꯍꯥꯠꯄꯒꯤ ꯊꯕꯛ ꯂꯦꯞꯄꯨ꯫ ꯑꯁꯤꯒꯨꯝꯕ ꯂꯨꯔꯕ ꯇꯥꯟꯐꯝ ꯑꯁꯤꯗ ꯆꯤꯐ ꯃꯤꯅꯤꯁꯇꯔꯅ ꯀꯨꯝꯚ ꯃꯦꯂꯥ ꯆꯠꯄꯒꯤ ꯋꯥꯍꯟꯊꯣꯛ ꯑꯁꯤ ꯀꯔꯤꯅꯣ? ꯂꯩꯕꯥꯛꯀꯤ ꯂꯨꯔꯕ ꯐꯤꯕꯝ ꯑꯁꯤꯗ ꯀꯨꯝꯚ ꯃꯦꯂꯥ ꯌꯥꯎꯕꯒꯤ ꯃꯊꯧ ꯇꯥꯗꯦ꯫ ꯂꯩꯕꯥꯛꯀꯤ ꯏꯔꯥꯡ ꯑꯁꯤ ꯍꯥꯟꯅ ꯂꯣꯏꯁꯤꯟꯅꯅꯕ ꯍꯣꯠꯅꯒꯗꯕꯅꯤ꯫ ꯏꯔꯥꯡ ꯑꯁꯤꯅ ꯃꯔꯝ ꯑꯣꯏꯔꯒ ꯂꯥꯟꯖꯦꯟꯅꯗꯨꯅ ꯂꯩꯔꯤꯕꯁꯤꯡ ꯑꯀꯛꯅꯕ ꯃꯇꯝꯒꯤ ꯃꯅꯨꯡꯗ ꯃꯌꯨꯝ ꯃꯌꯨꯝꯗ ꯍꯟꯖꯤꯟꯍꯟꯅꯕ ꯍꯣꯠꯅꯒꯗꯕꯅꯤ꯫ ꯃꯇꯤꯛ ꯆꯥꯗꯕ CM ꯐꯝ ꯊꯥꯗꯣꯛꯄꯤꯔꯣ꯫ ꯀꯔꯤꯒꯨꯝꯕ ꯃꯤꯌꯥꯝꯅ ꯄꯦꯟꯗꯕ ꯍꯦꯜꯂꯛꯂꯕꯗꯤ ꯂꯨꯆꯤꯡꯕꯁꯤꯡꯒꯤ ꯃꯌꯨꯝ ꯐꯥꯎꯕ ꯃꯩ ꯊꯥꯔꯛꯂꯣꯏ ꯍꯥꯏꯅꯤꯡꯉꯥꯏ ꯂꯩꯇꯦ ꯍꯥꯏꯔꯤꯈꯤ ꯍꯥꯏꯅꯁꯨ ꯄꯥꯎꯁꯤꯅ ꯃꯈꯥ ꯇꯥꯅꯁꯨ ꯐꯣꯡꯗꯣꯔꯛꯂꯤ꯫ ꯍꯧꯖꯤꯛꯀꯤ ꯑꯣꯏꯅꯗꯤ ꯃꯌꯥꯝ ꯄꯥꯎꯁꯨ ꯃꯇꯥꯡ ꯑꯁꯤꯗ ꯂꯣꯏꯁꯤꯟꯖꯔꯒꯦ꯫ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫